ꯅꯨꯡꯉꯣꯟꯕꯤ ꯄꯨꯟꯁꯤꯁꯦ ꯉꯛꯇ꯭ꯔꯥ ꯑꯁꯨꯛ ꯅꯨꯡꯁꯤꯕ ꯅꯪꯁꯦ ꯅꯣꯡꯃꯇ ꯊꯦꯡꯅꯔꯛꯀꯅꯤ ꯈꯜꯂꯨꯗꯦ ꯉꯛꯑꯦ ꯏꯆꯝ ꯆꯝꯅ ꯈꯨꯡꯒꯪꯒꯤ ꯄꯨꯟꯁꯤ ꯑꯃꯗ ꯍꯤꯡꯖꯔꯝꯕꯁꯦ ꯅꯪ ꯊꯦꯡꯅꯕꯗꯒꯤ ꯑꯑꯣꯟꯕ ꯑꯍꯣꯡꯕ ꯌꯥꯝ ꯂꯥꯛꯍꯜꯂꯦ ꯅꯪꯁꯨ ꯑꯗꯨꯝꯅ ꯇꯧꯕ꯭ꯔꯥ ꯍꯥꯏꯁꯦ ꯑꯩ ꯍꯥꯏꯒꯦ ꯇꯥꯎ ꯅꯪꯅ ꯍꯧꯖꯤꯛ ꯆꯠꯃꯤꯟꯅꯔꯤꯕ ꯅꯨꯄꯤꯗꯣ ꯑꯩꯒꯤꯗꯤ ꯀꯅꯥꯝꯇꯒꯤ ꯑꯣꯏꯕ ꯌꯥꯔꯣꯏ ꯑꯗꯨꯒꯤ ꯅꯪꯁꯦ ꯐꯨꯊꯒꯦꯅ ꯉꯥꯏꯔꯝꯃꯤ 군지들 아파. 임팔 मचा इसिंग बार्टेल हमने इरुजबो मटुंग मनाव स्वाइदा अम हन लाकनु आसे चिंगदोखो स्वाइदा ꯃꯥꯂꯪꯕ ꯅꯪꯅ ꯃꯇꯝ ꯑꯃꯗ ꯑꯩꯉꯣꯟꯗ ꯇꯧꯈꯤꯕ ꯏꯪꯒꯤꯠꯇꯣ ꯑꯩ ꯈꯪꯈꯤꯗꯕꯗꯤ ꯅꯠꯇꯦꯀꯣ ꯑꯗꯨꯕꯨ ꯍꯧꯖꯤꯛꯇꯤ ꯁꯤꯗꯣꯛꯄ ꯉꯝꯂꯔꯣꯏꯗꯕ ꯁꯝꯕꯜꯅ ꯈꯥꯈ꯭ꯔꯦ ꯁꯤꯅ ꯍꯦꯟꯅ ꯐꯖꯩꯕ ꯁꯤ ꯑꯣꯏꯅ ꯆꯦꯕ ꯍꯣꯏ ꯑꯗꯨꯗꯤ ꯑꯩꯒꯤ ꯅꯨꯡꯁꯤꯕꯤꯅ ꯍꯥꯏꯔꯕꯅꯤꯅ ꯑꯗꯨ ꯑꯣꯏꯅ ꯂꯦꯠꯂꯒꯦ ꯁꯤ ꯄꯥꯏꯔꯣ ꯑꯩꯒꯤ ꯅꯨꯡꯁꯤꯕꯤꯅ ꯍꯥꯏꯔꯕꯅꯤꯅ ꯂꯤꯠꯄ ꯇꯥꯔꯦꯗꯅ ꯑꯗꯣ ꯇꯥꯃꯣ ꯍꯣꯔꯦꯟ ꯈꯔ ꯉꯟꯅ ꯍꯟꯕꯤꯔꯛꯎꯀꯣ ꯑꯩꯅ ꯐꯤꯔꯣꯟ ꯈꯔ ꯂꯩꯔꯨꯁꯦ ꯍꯥꯏꯕꯗꯣ ꯑꯗꯨ ꯀꯥꯎꯕꯤꯔꯛꯀꯅꯨꯀꯣ ꯇꯥꯃꯣ ꯀꯥꯎꯔꯣꯏꯗ ꯑꯩ ꯉꯟꯅ ꯍꯜꯂꯛꯀꯦꯀꯣ ꯑꯩ ꯆꯠꯂꯨꯈꯤꯒꯦ ꯅꯪ ꯅꯨꯡꯉꯥꯏ ꯂꯩꯔꯝꯃꯨꯀꯣ ꯅꯪ ꯃꯥꯔꯥꯊꯣꯟ ꯆꯦꯟꯕ ꯌꯥꯎꯍꯟꯒꯦ ꯂꯥꯎ ꯑꯩꯅ ꯍꯧꯖꯤꯛ ꯆꯥꯅꯅꯃꯛꯀꯤ ꯆꯦꯜꯂꯗꯤ ꯅꯪ ꯋꯥꯟꯊꯅꯤꯗꯣ ꯄꯣꯛꯇ꯭ꯔꯤꯕ ꯃꯆꯥꯁꯤꯒꯤ ꯃꯥꯅ ꯑꯃꯨꯛꯇꯣꯏꯕ ꯍꯛꯀꯟ ꯆꯪꯗꯅ ꯉꯥꯅꯨ ꯑꯃꯣꯝꯅ ꯃꯆꯥ ꯀꯣꯜꯂꯒ ꯂꯥꯕꯅ ꯀꯣꯏꯆꯦꯟ ꯆꯦꯜꯂꯒ ꯈꯣꯡꯕꯥꯟ ꯆꯦꯟꯕꯗꯣ ꯌꯥꯝ ꯃꯥꯜꯂꯦ ꯇꯥꯃꯣꯅ 시나 학장 사절네 비마 그를 랭고 떠보시나 이빠디 누아이저림니네 에이 어때이 라이디 나네 돈도 람바니 바바 이네는 하리바 와도 아이기 오이네 야닝다바디 라이테 이네가 바바가나 야라가디 아이기디 게슈 아이옅바 라이테 아이슈 아니니 나만은 자기 저이나세 아잉온다 그냥 kuina 비키게 할베노 아이부 너거기 나락다기 랍나 인포비노 아이야 와래 세랑래 문시버세 마서 ям 파제이 야레세 아도 아니 야시주 파제이 하이스 호이 야레 아스 카이노에 미 욕살라에바 마나 이곰나 타자나 파도 말레다 अम्बजिदी खरा सुलिर मालेत फरेदा थाजना फरे अहिदी लंगलेन दुम खंजरगे याइदना नंगना खरा हलमनी अदो कैसु काइदे द कोइदो कैसु काइदे तो सही हनबसे याम नुंगाई हाइनबने नंगना मतम पुनमक फसबो हेबी दबी खुंगम नुपी आइगे थवाइदो महाकी ममांगदा गसिदी आइगे सक्से अमोन उलो डायरेक्टर अतोपो नुपी थिरो हजिक्ति आइगे काइना से हारे हजिक्ति नारावरमनी इबुवा इमासुने इमौदो नुंसिरक्तब नतिन हेनंबो मतांग यादबगी माबु नुंसिदब उतखिबनिने इमाना आइरो हाइगे खनबा तमलो तमनिंगलिबा तानिंगना गाइजरिबा नापना हाइरो हाइगे खनबा तमलो तमनिंगलिबा तानिंगना गाइजरिबा नापना ममल नाइदबा थमोइसिगी सनागी थंबाली नंदी साधनगनी नदोनता थमोइ नुंशिदा नंगोन तारदन नंग सिदा कमाई लाइबा चखरो चलो tanjasi वाना ngairukpani adusu laine hekta chatlo haiba nangna natra lekai shidagi ai tantokiba maduki laban aina ngasi soidana kongane 타도 나오로 타도 amatang ngairabashu aiki busalo 나오로 타도 짜질러 폰 좀 많이 블록 독실래
माना इगोंद साउरिसे कईगिनो बाबा ꯑꯩꯅ ꯃꯄꯥ ꯍꯥꯏꯕꯗꯨ ꯑꯣꯏꯕꯅꯤꯅ ꯈꯔ ꯑꯗꯨꯝ ꯍꯪꯒꯣꯏꯅꯩ ꯅꯣꯏ ꯃꯁꯦꯜ ꯑꯗꯨꯝ ꯉꯥꯡꯅꯖꯔꯣ ꯐꯔꯦꯁꯦ ꯐꯔꯦꯁꯦ ꯏꯃꯧꯗꯁꯨ ꯄꯪꯂꯥꯟ ꯂꯥꯟꯅ ꯈꯟꯒꯅꯨ ꯑꯗꯨ ꯏꯕꯥꯏ ꯑꯩꯈꯣꯏꯅ ꯂꯥꯛꯆꯔꯤꯕꯁꯦ ꯏꯃꯧꯗꯣ ꯂꯧꯕ ꯂꯥꯛꯆꯕꯅꯤ ꯍꯥꯟꯅ ꯄꯥꯎ ꯐꯥꯎꯔꯛꯀꯗꯕꯗꯨꯁꯨ ꯌꯨꯝꯒꯤ ꯅꯝꯕꯔ ꯃꯈꯩ ꯃꯥꯅ ꯑꯃꯠꯇ ꯆꯠꯍꯟꯈꯤꯗ꯭ꯔꯦ ꯍꯧꯖꯤꯛꯇꯤ ꯏꯃꯧꯕꯨ ꯅꯁꯦꯟꯒꯤ ꯈꯨꯠꯇ ꯁꯤꯟꯅꯕꯤꯔꯣ ꯏꯕꯥꯏ ꯏꯆꯟ ꯏꯆꯥꯅꯨꯄꯤꯗꯣ ꯑꯩꯒꯤ ꯏꯅꯥꯛꯇ ꯁꯨꯝ ꯂꯩꯖꯔꯁꯅꯨꯗ ꯑꯩꯁꯨ ꯏꯁꯥꯁꯦ ꯍꯟꯗꯛ ꯈꯔ ꯅꯨꯡꯉꯥꯏꯇꯦ ꯅꯨꯡꯉꯣꯟꯕꯤ ꯑꯦ ꯃꯥꯂꯪꯕ ꯀꯥꯏ ꯆꯠꯂꯨꯏꯅꯣ ꯅꯪꯕꯣ ꯑꯩ ꯗꯨꯀꯥꯟ ꯆꯠꯂꯨꯒꯦꯅ ꯊꯣꯛꯂꯛꯄꯅꯦ ꯅꯪꯗꯤ ꯀꯥꯏꯗꯅꯣ ꯁꯨꯇꯤ ꯐꯪꯕꯁꯤꯗ ꯅꯣꯏꯗ ꯂꯥꯛꯇ ꯀꯨꯏꯔꯦ ꯂꯥꯛꯑꯝꯃꯤꯅꯤ ꯈꯨꯔꯥ ꯍꯣꯏ ꯊꯣꯏꯕ ꯍꯣꯏꯗꯤ ꯂꯩꯍꯧꯗ꯭ꯔꯣ ꯄꯥꯕꯗꯣ ꯂꯧꯕꯨꯛꯇ ꯆꯠꯈꯤꯕꯅꯦ ꯑꯩꯈꯣꯏ ꯊꯣꯏꯕꯁꯨ ꯁ꯭ꯋꯥꯏꯗ ꯁꯨꯝ ꯇꯥꯔ ꯂꯩꯇꯣꯛ ꯁꯔꯨꯛꯑꯅ ꯃꯄꯥꯟꯗ ꯊꯕꯛ ꯁꯨꯝ ꯇꯧꯍꯜꯂꯤꯌꯦ ꯏꯇꯣꯝꯗꯅꯤ ꯌꯨꯝꯗ ꯍꯦꯛ ꯍꯦꯛ ꯂꯩꯔꯤꯁꯦ Kaka, sel yaubro kita pibiyo. Sel? Selada, kenapa selno? Amma mating sida, lamjau suruk sida, kadure nangin nama napado. Kaya pabadi orang muat, nupa masa zungati. Kaka ipa kolak paneba, sel do tahore, tiba kangdre. Kaka di yauri kita pibiyo ba, ay suida na pubirani.